What's up, people? Johnny here again. ꯑꯩꯒꯤ ꯑꯔꯕꯥꯟ ꯑꯥꯎꯠꯐꯤꯠꯁꯇ ꯑꯃꯨꯛ ꯂꯥꯛꯆꯔꯦ꯫ ꯑꯩ ꯏꯁꯥꯃꯛꯀꯤ ꯁꯣꯞꯅꯤꯀꯣ ꯁꯤꯒꯤꯁꯦ, ꯃꯌꯥꯝ ꯈꯪꯕꯤꯗꯕ ꯂꯩꯔꯒꯗꯤ꯫ ꯑꯗꯣ ꯍꯧꯖꯤꯛ ꯌꯥꯎꯁꯪꯒꯤ ꯑꯣꯐꯔꯁ ꯃꯌꯥꯝ ꯑꯃ ꯍꯧꯖꯤꯛ ꯇꯧꯖꯔꯤꯀꯣ꯫ ꯁ꯭ꯇꯣꯛ ꯑꯅꯧꯕ ꯃꯌꯥꯝ ꯑꯃ ꯂꯥꯛꯑꯦ꯫ ꯁ꯭ꯇꯣꯛ ꯃꯌꯥꯝꯅꯁꯨ ꯑꯞꯗꯦꯠ ꯇꯧꯕꯤꯔꯛꯑꯣ ꯍꯥꯏꯕꯤꯔꯛꯄꯗꯣ, ꯑꯗꯨ ꯑꯩꯒꯤ ꯇꯨꯡꯗ ꯂꯩꯔꯤ ꯁ꯭ꯇꯣꯛ ꯑꯅꯧꯕ ꯉꯥꯛꯇꯅꯤꯀꯣ, ꯁꯝꯃꯔꯒꯤ ꯀꯂꯦꯛꯁꯟ ꯉꯥꯛꯇꯅꯤ ꯂꯥꯛꯏꯁꯦ꯫ ꯑꯗꯣ ꯌꯥꯝꯅ ꯔꯤꯖꯅꯦꯕꯜ ꯄ꯭ꯔꯥꯏꯁꯇ ꯑꯩ ꯍꯥꯞꯆꯔꯛꯀꯦ꯫ ꯑꯗꯣ ꯃꯌꯥꯝ ꯌꯦꯡꯕꯤꯌꯨ꯫ ꯄꯣꯠꯁꯦ ꯑꯌꯥꯝꯕꯅ ꯑꯣꯔꯤꯖꯤꯅꯦꯜ ꯉꯥꯛꯇꯅꯤ ꯂꯥꯛꯏꯁꯦꯀꯣ꯫ ꯀꯣꯄꯤ ꯑꯃꯅꯤ ꯌꯥꯎꯏ ꯐꯥꯔꯁ ꯀꯣꯄꯤꯗꯀꯣ꯫ ꯑꯗꯣ ꯑꯌꯥꯝꯕꯅꯗꯤ ꯑꯣꯔꯤꯖꯤꯅꯦꯜ ꯉꯥꯛꯇꯅꯤꯀꯣ꯫ ꯑꯗꯣ ꯑꯩ ꯑꯗꯨꯝ ꯍꯥꯏꯖꯔꯛꯀꯦ, ꯂꯥꯏꯛ ꯁꯕꯁꯀ꯭ꯔꯥꯏꯕ ꯑꯗꯨꯝ ꯇꯧꯁꯤꯟꯕꯤꯔꯝꯃꯣ꯫ ꯑꯗꯣ ꯍꯧꯖꯤꯟꯖꯔꯒꯦ꯫ ꯑꯗꯣ ꯃꯌꯥꯝ ꯁꯤꯡꯖꯃꯩꯒꯤ NRL oil ꯄꯝꯗꯣ ꯑꯗꯨꯗ ꯂꯥꯛꯄꯤꯔꯣ꯫ ꯁꯤꯡꯖꯃꯩ NRL ꯍꯥꯏꯔꯒꯗꯤ ꯑꯩꯈꯣꯏꯒꯤ ꯁꯤꯡꯖꯃꯩ ꯇꯨ ꯀꯛꯋꯥ ꯆꯠꯄꯒꯤ ꯂꯝꯕꯤꯗꯣ, ꯑꯗꯨꯏꯗ ꯑꯍꯥꯟꯕ ꯑꯣꯏꯜ ꯄꯝ ꯁꯤꯗ ꯂꯩꯔꯤꯁꯦ꯫ ꯑꯗꯣ ꯑꯣꯏꯜ ꯄꯝꯗꯨꯒꯤ ꯍꯦꯛ ꯑꯣꯄꯣꯖꯤꯠꯇ ꯁꯤꯗ ꯂꯩꯔꯦꯀꯣ, ꯑꯔꯕꯥꯟ ꯑꯥꯎꯠꯐꯤꯠꯁ ꯑꯅ ꯊꯥꯔꯒ ꯂꯩꯔꯦ꯫ ꯑꯗꯣ ꯁꯤꯒꯤ ꯗꯨꯀꯥꯟꯁꯤꯗ ꯆꯪꯕꯤꯔꯛꯑꯣ꯫ ꯑꯗꯨꯒ ꯑꯦꯅꯤ ꯏꯟꯀ꯭ꯋꯥꯏꯔꯤ ꯂꯥꯛꯄꯤꯕ ꯃꯇꯝꯗ ꯁꯤ ꯑꯩꯒꯤ ꯁꯦꯜꯁꯀꯤ ꯐꯣꯟ ꯅꯝꯕꯔꯅꯤꯀꯣ, 9362778077 ꯀꯣ꯫ ꯑꯗꯨꯒ ꯐꯦꯁꯕꯨꯛꯇ ꯑꯔꯕꯥꯟ ꯑꯥꯎꯠꯐꯤꯠꯁ ꯑꯅ ꯂꯩꯕꯅꯤ, ꯑꯗꯨꯒ ꯏꯟꯁꯇꯥꯒ꯭ꯔꯥꯝꯗ ꯑꯔꯕꯥꯟ ꯑꯥꯎꯠꯐꯤꯠꯁ 2022 ꯑꯅ ꯂꯩꯕꯅꯦꯕꯀꯣ꯫ ꯐꯣꯂꯣ ꯇꯧꯁꯤꯟꯕꯤꯔꯛꯑꯣ, ꯑꯞꯗꯦꯠ ꯑꯗꯨꯝ ꯇꯧꯖꯔꯛꯀꯅꯤꯀꯣ, ꯀꯩꯅꯣꯗꯁꯨ, ꯏꯟꯁꯇꯥꯒ꯭ꯔꯥꯝꯗꯁꯨ꯫ ꯑꯗꯣ ꯆꯪꯉꯨꯔꯁꯤ꯫ ꯑꯗꯣ ꯃꯌꯥꯝ, ꯇꯣ ꯍꯧꯖꯤꯛ ꯑꯅꯧꯕ ꯃꯌꯥꯝ, ꯁ꯭ꯇꯣꯛ ꯑꯅꯧꯕ ꯃꯌꯥꯝ ꯑꯃ ꯂꯥꯛꯑꯦ꯫ ꯑꯗꯣ ꯍꯧꯖꯤꯛ ꯁꯤ ꯑꯦꯁꯤꯛꯁꯀꯤ ꯀꯩꯅꯣꯁꯤ ꯂꯥꯛꯑꯦꯀꯣ꯫ ꯇꯣ ꯑꯦꯁꯤꯛꯁꯀꯤ ꯗ꯭ꯔꯥꯏ ꯐꯤꯠꯅꯤ ꯀꯣ꯫ ꯁꯤꯒꯤꯁꯦ ꯐꯥꯔꯁ ꯀꯣꯄꯤꯅꯤꯀꯣ ꯃꯌꯥꯝ, ꯑꯣꯔꯤꯖꯤꯅꯦꯜ ꯅꯠꯇꯦꯀꯣ ꯁꯤ ꯂꯩꯔꯤꯁꯦ꯫ ꯑꯗꯣ ꯃꯦꯗ ꯏꯟ ꯀꯝꯕꯣꯗꯤꯌꯥ ꯀꯣ, ꯃꯦꯗ ꯏꯟ ꯏꯟꯗꯤꯌꯥ ꯅꯠꯇꯦ, ꯃꯦꯗ ꯏꯟ ꯕꯪꯒ꯭ꯂꯥꯗꯦꯁ ꯅꯠꯇꯦ, ꯃꯦꯗ ꯏꯟ ꯀꯝꯕꯣꯗꯤꯌꯥꯅꯤ ꯁꯤꯒꯤꯁꯦ꯫ ꯑꯗꯨꯒ ꯁꯤꯒꯤ ꯄꯦꯄꯦ ꯖꯤꯟꯁꯁꯦ ꯁꯤꯒꯤꯁꯦ ꯑꯣꯔꯤꯖꯤꯅꯦꯜꯅꯤꯀꯣ, ꯁꯤ ꯀꯣꯄꯤ ꯅꯠꯇꯦꯀꯣ꯫ ꯁꯤꯁꯤꯗꯤ ꯑꯃꯨꯛ ꯗꯥꯏꯔꯦꯛ ꯑꯣꯔꯤꯖꯤꯅꯦꯜꯅꯤ꯫ ꯑꯗꯣ ꯃꯥꯒꯤ ꯋꯥꯁ ꯀꯦꯌꯔ ꯀꯩꯀꯩ ꯂꯣꯏꯅꯃꯛ ꯌꯥꯎꯕꯅꯤꯀꯣ꯫ ꯑꯗꯣ ꯁꯤꯅ ꯑꯃꯨꯛ ꯗꯥꯏꯔꯦꯛ ꯑꯣꯔꯤꯖꯤꯅꯦꯜ ꯂꯥꯛꯑꯦ꯫ ꯑꯗꯣ ꯍꯥꯟꯅ ꯁ꯭ꯇꯣꯛꯁꯦ ꯍꯥꯟꯅ ꯎꯠꯆꯔꯛꯀꯦꯕꯀꯣ꯫ ꯁꯤ ꯑꯦꯗꯤꯒꯤ, ꯁꯤꯁꯨ ꯗ꯭ꯔꯥꯏ ꯐꯤꯠꯀꯤ ꯀꯣꯂꯔ ꯇꯤ ꯁꯥꯔꯠ, ꯁꯤꯁꯨ ꯗꯥꯏꯔꯦꯛ ꯑꯣꯔꯤꯖꯤꯅꯦꯜꯅꯤꯀꯣ꯫ ꯁꯤ ꯃꯁꯥꯒꯤ MRP ꯁꯨꯃꯥꯏꯅ ꯌꯥꯎꯔꯛꯏꯁꯦꯀꯣ꯫ MRPꯗꯗꯤ ꯁꯤ 2499 ꯂꯩꯕꯅꯤ꯫ ꯑꯗꯣ ꯁ꯭ꯀꯦꯅꯔ ꯌꯥꯎꯏ ꯁꯤꯀꯣ, ꯁ꯭ꯀꯦꯟ ꯂꯣꯏ ꯇꯧꯕꯤꯕ ꯌꯥꯅꯤ, ꯑꯗꯨꯝ ꯗꯥꯏꯔꯦꯛ ꯑꯗꯨꯝ ꯊꯣꯛꯂꯛꯀꯅꯤꯀꯣ꯫ ꯁꯤ ꯗꯥꯏꯔꯦꯛ ꯑꯣꯔꯤꯖꯤꯅꯦꯜꯅꯤ, ꯀꯣꯄꯤ ꯅꯠꯇꯦꯀꯣ꯫ ꯑꯗꯣ ꯄ꯭ꯔꯥꯏꯁꯇꯤ 2499 ꯂꯩꯕꯁꯦ ꯑꯩꯅ ꯁꯤ 550 ꯈꯛꯇꯅꯤꯀꯣ ꯊꯥꯗꯣꯛꯏꯁꯦ꯫ ꯀꯂꯔꯗꯤ ꯁꯤꯗ ꯂꯣꯏꯅꯃꯛ ꯂꯩꯕꯅꯤ꯫ ꯃꯊꯪ ꯃꯊꯪ ꯁꯨꯝ ꯎꯠꯆꯔꯛꯀꯦ ꯀꯣ꯫ ꯁꯤ ꯑꯦꯗꯤꯒꯤ ꯗ꯭ꯔꯥꯏ ꯐꯤꯠꯀꯤ ꯍꯥꯞꯄꯦꯟꯁꯨ ꯂꯥꯛꯑꯦ꯫ ꯁꯤꯒꯤꯁꯦ ꯐꯥꯔꯁ ꯀꯣꯄꯤ ꯀꯣ, ꯐꯥꯔꯁ ꯀꯣꯄꯤ ꯍꯥꯏꯁꯦ ꯑꯩꯈꯣꯏꯒꯤ ꯃꯥꯁꯇꯔ ꯀꯣꯄꯤ ꯑꯗꯨꯅꯤ ꯀꯣ, ꯃꯦꯗ ꯏꯟ ꯚꯤꯌꯦꯠꯅꯥꯝ ꯀꯣ꯫ ꯑꯗꯨ ꯁꯤꯒꯤꯁꯤꯁꯨ ꯂꯥꯛꯑꯅꯤ꯫ ꯑꯗꯨꯒ ꯍꯥꯞꯄꯦꯟꯗ ꯑꯩꯈꯣꯏꯒꯤ ꯁꯝꯃꯔꯒꯤ ꯑꯃꯁꯨ ꯂꯥꯛꯑꯦ꯫ ꯁꯤ ꯗꯥꯏꯔꯦꯛ ꯑꯣꯔꯤꯖꯤꯅꯦꯜꯂꯤ ꯖꯦꯛ ꯑꯦꯟ ꯖꯣꯟꯁꯀꯤ, ꯀꯣꯄꯤ ꯅꯠꯇꯦ ꯁꯤꯅ ꯑꯃꯨꯛꯀꯣ, ꯗꯥꯏꯔꯦꯛ ꯑꯣꯔꯤꯖꯤꯅꯦꯜꯅꯤ꯫ ꯑꯗꯣ ꯁꯤ ꯂꯩ, ꯑꯗꯣ ꯁꯤꯗꯁꯨ ꯊꯥꯔꯦ ꯀꯣ, ꯖꯦꯛ ꯑꯦꯟ ꯖꯣꯟꯁ꯫ ꯑꯗꯣ ꯁꯤ ꯀꯂꯔ ꯃꯉꯥ ꯇꯔꯨꯛ ꯂꯥꯛꯑꯦ, ꯑꯩ ꯂꯣꯏ ꯎꯠꯆꯔꯛꯀꯦ꯫ ꯑꯗꯒꯤ ꯇꯣꯃꯤꯒꯤꯗ ꯃꯌꯥꯝ ꯇꯣꯃꯤꯒꯤꯗ ꯍꯪꯕꯤꯔꯛꯄ, ꯇꯣꯃꯤꯁꯤ ꯗꯥꯏꯔꯦꯛ ꯑꯣꯔꯤꯖꯤꯅꯦꯜꯅꯤ, ꯀꯣꯄꯤ ꯅꯠꯇꯦꯀꯣ ꯁꯤꯁꯨ꯫ ꯑꯗꯣ ꯑꯩꯅ ꯑꯗꯨꯝ ꯍꯥꯏꯖꯒꯗꯧꯕꯕꯨ, ꯇꯨ, ꯁꯤ ꯂꯩ, ꯇꯨ, ꯁꯤ ꯋꯥꯁ ꯀꯦꯌꯔ ꯁꯨꯃꯥꯏꯅ ꯂꯥꯛꯏꯁꯦ꯫ ꯀꯣꯄꯤ ꯅꯠꯇꯦ, ꯗꯥꯏꯔꯦꯛ ꯑꯣꯔꯤꯅꯤ꯫ ꯁꯤꯗꯁꯨ ꯀꯂꯔ ꯃꯌꯥꯝ ꯂꯥꯛꯏꯀꯣ, ꯗꯤꯖꯥꯏꯟ ꯃꯌꯥꯝ ꯑꯃ ꯂꯥꯛꯏ, ꯍꯥꯞꯆꯔꯛꯀꯦ꯫ ꯑꯗꯒꯤ ꯀꯩꯅꯣꯒꯤꯗꯁꯨ ꯂꯥꯛꯑꯦꯀꯣ, ꯑꯩꯈꯣꯏꯒꯤ ꯖꯣꯒꯔꯁ ꯀꯣ, ꯖꯣꯒꯔꯁ ꯃꯌꯥꯝ ꯂꯥꯛꯑꯦ, ꯅꯥꯏꯀꯤꯒꯤ ꯂꯥꯛꯑꯦ, ꯀꯂꯔ ꯃꯌꯥꯝ ꯑꯃ ꯂꯥꯛꯏꯀꯣ꯫ ꯑꯗꯣ ꯃꯊꯪ ꯃꯊꯪ ꯁꯨꯝ ꯎꯠꯆꯔꯛꯀꯦ, ꯍꯥꯟꯅ ꯁ꯭ꯇꯣꯛꯁꯦ ꯍꯥꯟꯅ ꯎꯠꯆꯔꯛꯄꯅꯤ ꯃꯌꯥꯝ꯫ ꯁꯤ BMW ꯄꯨꯃꯥꯒꯤ ꯂꯥꯛꯑꯦꯀꯣ, ꯁꯤꯁꯨ ꯂꯥꯛꯏꯁꯦ꯫ ꯁꯤꯁꯨ ꯑꯣꯔꯤꯅꯤ ꯀꯣ, ꯀꯣꯄꯤ ꯅꯠꯇꯦ꯫ ꯑꯗꯒꯤ ꯑꯟꯗꯔ ꯑꯥꯔꯃꯔꯒꯤ ꯂꯥꯛꯏꯀꯣ, ꯁꯤꯁꯨ꯫ ꯑꯗꯣ ꯑꯩ ꯃꯌꯥꯝ ꯂꯣꯏ ꯎꯠꯆꯔꯛꯀꯦ꯫ ꯍꯧꯖꯤꯟꯖꯔꯒꯦ, ꯇꯤ ꯁꯥꯔꯠ ꯍꯥꯟꯅ ꯍꯧꯔꯁꯤ ꯃꯌꯥꯝ ꯀꯣ꯫ ꯑꯦꯁꯤꯛꯁꯀꯤ ꯍꯧꯖꯤꯛ ꯗ꯭ꯔꯥꯏ ꯐꯤꯠꯁꯦ ꯗꯕꯜ XL ꯐꯥꯎꯕ ꯂꯥꯛꯑꯦ ꯁꯤꯒꯤꯁꯦꯀꯣ꯫ ꯑꯗꯨꯒ ꯄ꯭ꯔꯤꯟꯠꯁꯦ ꯁꯨꯃꯥꯏꯅ ꯀꯣ, ꯕ꯭ꯂꯦꯛꯇꯨꯗꯤ ꯌꯥꯝ ꯀꯟꯅ ꯎꯗ꯭ꯔꯦ, ꯀꯩꯅꯣꯗꯣ ꯎꯍꯜꯂꯛꯀꯦꯀꯣ, ꯋꯥꯏꯠ ꯁꯨꯃꯥꯏꯅ ꯂꯥꯛꯑꯦ ꯑꯦꯁꯤꯛꯁꯀꯤꯀꯣ꯫ ꯁꯤꯒꯤꯁꯦ ꯃꯥꯒꯤ ꯑꯦꯁꯤꯛꯁꯀꯤ ꯂꯣꯒꯣꯁꯤ ꯂꯩꯔꯦ, ꯑꯗꯨꯒ ꯃꯥꯒꯤ ꯁꯤꯗ ꯂꯩꯔꯦꯀꯣ꯫ ꯑꯗꯣ ꯁꯤꯒꯤꯁꯦ ꯄ꯭ꯔꯥꯏꯁꯁꯦ ꯑꯩ ꯁꯤꯗ ꯂꯣꯏ ꯊꯦꯠꯄꯅꯤꯀꯣ ꯃꯌꯥꯝ꯫ ꯁꯤꯗ ꯑꯩꯒꯤ ꯏꯁꯥꯒꯤ ꯑꯔꯕꯥꯟ ꯑꯥꯎꯠꯐꯤꯠꯀꯤ ꯇꯦꯒꯅꯤ꯫ ꯑꯗꯩ ꯄ꯭ꯔꯥꯏꯁꯇꯣ ꯑꯗꯨꯝ ꯍꯪꯅꯗ꯭ꯔꯁꯨ ꯌꯥꯅꯕ, ꯑꯗꯨꯝ ꯌꯦꯡꯕꯗ ꯑꯗꯨꯝ ꯈꯪꯅꯕꯅꯀꯣ꯫ ꯄ꯭ꯔꯥꯏꯁꯁꯦ 400 ꯔꯨꯄꯤꯁ ꯈꯛꯇꯅꯦ ꯑꯩꯅ ꯊꯥꯗꯣꯛꯏꯁꯦꯀꯣ꯫ ꯁꯤꯗ ꯂꯩꯔꯤꯁꯦ꯫ ꯑꯗꯣ ꯀꯂꯔꯁꯦ ꯁꯤꯃ ꯕ꯭ꯂꯦꯛ ꯑꯃ ꯂꯩꯔꯦ, ꯑꯗꯨꯒ ꯂꯥꯏꯠ ꯒ꯭ꯔꯦ ꯂꯥꯛꯑꯦ, ꯗꯥꯔꯛ ꯒ꯭ꯔꯦ ꯂꯥꯛꯑꯦ, ꯗꯥꯔꯛ ꯕ꯭ꯂꯨ ꯂꯥꯛꯑꯦ, ꯑꯗꯨꯒ ꯁꯤꯒꯤ ꯀꯩꯅꯣꯁꯤꯒ, ꯑꯣꯂꯤꯚ ꯒ꯭ꯔꯤꯟ ꯀꯂꯔꯁꯤꯃꯒ ꯂꯥꯛꯑꯦꯕꯀꯣ꯫ ꯑꯗꯨꯒ ꯋꯥꯏꯠꯇꯁꯨ ꯂꯥꯛꯑꯦ ꯁꯤꯒꯤꯁꯦ꯫ ꯑꯗꯣ ꯋꯥꯏꯠꯇꯗꯤ ꯑꯩ ꯁꯦꯠꯇꯕꯅꯦꯕꯀꯣ꯫ ꯑꯗꯣ ꯋꯥꯏꯠꯇꯁꯨ ꯂꯥꯛꯑꯦ꯫ ꯑꯗꯣ ꯁꯤꯒꯤꯁꯦ ꯑꯣꯟꯂꯤ 400 ꯔꯨꯄꯤꯁꯇ꯫ ꯗ꯭ꯔꯥꯏ ꯐꯤꯠꯀꯤꯗ ꯃꯈꯥꯗ ꯑꯃꯨꯛ ꯂꯥꯛꯀꯦ꯫ ꯅꯥꯏꯀꯤꯒꯤꯗ ꯑꯣꯔꯤꯖꯤꯅꯦꯜꯗ ꯑꯩꯈꯣꯏꯒꯤ, ꯁꯤꯁꯨ ꯑꯣꯔꯤꯖꯤꯅꯦꯜꯅꯤ, ꯀꯣꯄꯤ ꯅꯠꯇꯦꯀꯣ꯫ ꯑꯗꯣ ꯁꯤ ꯅꯥꯏꯀꯤꯁꯦ, ꯁꯤ ꯃꯦꯗ ꯏꯟ ꯏꯟꯗꯤꯌꯥꯅꯤ ꯁꯤꯅ ꯑꯃꯨꯛꯀꯣ, ꯗꯥꯏꯔꯦꯛ ꯑꯣꯔꯤꯖꯤꯅꯦꯜꯅꯤ꯫ ꯑꯗꯣ ꯁꯤꯒꯤꯁꯦ, ꯁꯤꯁꯨ ꯑꯗꯨꯝ ꯄ꯭ꯔꯥꯏꯁ ꯆꯞ ꯃꯥꯟꯅꯅ ꯂꯥꯛꯀꯅꯤꯀꯣ꯫ ꯑꯗꯨꯝ, ꯁꯣꯔꯤ, ꯁꯤꯅ ꯄ꯭ꯔꯥꯏꯁ 450 ꯑꯣꯏꯔꯛꯀꯅꯤ, ꯂꯨꯄꯥ 50 ꯍꯦꯟꯒꯠꯂꯛꯑꯦ꯫ ꯑꯦꯁꯤꯛꯁꯀꯤꯁꯤꯅ 400 ꯑꯣꯏꯕ, ꯁꯤꯅ 450 ꯑꯣꯏꯕꯀꯣ꯫ ꯑꯗꯣ ꯁꯤꯗꯁꯨ ꯀꯂꯔꯁꯦ ꯁꯤꯃ ꯗꯤꯖꯥꯏꯟꯁꯦꯀꯣ, ꯍꯥꯏꯗꯤ ꯈꯔ ꯈꯔ ꯂꯣꯏ ꯈꯦꯠꯅꯕ ꯍꯥꯏꯇꯥꯔꯦ꯫ ꯁꯤꯃ ꯂꯥꯛꯑꯦ, ꯑꯗꯒꯤ ꯁꯤꯒꯤ ꯄ꯭ꯔꯤꯟꯁꯤꯃ ꯂꯥꯛꯑꯦ ꯀꯣ, ꯑꯗꯒꯤ ꯁꯤꯒꯤ ꯄ꯭ꯔꯤꯟ ꯅꯥꯏꯀꯤ ꯑꯦꯌꯔ ꯊꯥꯕ ꯑꯃ ꯂꯥꯛꯑꯦ, ꯑꯗꯨꯒ ꯏꯟꯖꯤꯅꯤꯌꯔ ꯒ꯭ꯔꯦꯠꯅꯦꯁ ꯍꯥꯏꯕ ꯁꯨꯃꯥꯏꯅ ꯇꯧꯕ, ꯑꯗꯨꯒ ꯋꯥꯏꯠꯇ ꯖꯁ do ꯏꯠ ꯊꯥꯕ ꯑꯃꯒ ꯂꯥꯛꯑꯦꯕꯀꯣ꯫ ꯑꯗꯨꯒ ꯑꯗꯨꯅ ꯀꯂꯔꯁꯤ ꯃꯉꯥꯅꯤ ꯂꯥꯛꯏꯁꯦ꯫ ꯁꯥꯏꯖ XXL ꯐꯥꯎꯕ ꯂꯥꯛꯀꯅꯤꯀꯣ, Mꯗꯒꯤꯅ XXL ꯐꯥꯎꯕ ꯂꯥꯛꯀꯅꯤ꯫ ꯅꯦꯛꯁꯇ ꯑꯩꯈꯣꯏꯒꯤ ꯄꯦꯄꯦ ꯖꯤꯟꯁꯀꯤ ꯍꯦꯟꯂꯤ ꯇꯤ ꯁꯔꯠ ꯀꯣ꯫ ꯁꯤꯒꯤ ꯁꯨꯃꯥꯏꯅ ꯀꯩꯅꯣ ꯇꯧꯕꯁꯦ ꯍꯦꯟꯂꯤ ꯀꯧꯕꯅꯤꯀꯣ, ꯍꯥꯏꯗꯤ ꯀꯨꯗꯥꯝ ꯑꯍꯨꯝꯒ ꯄꯥꯜꯂꯒ ꯑꯅꯤ ꯑꯍꯨꯝꯒ ꯁꯨꯃꯥꯏꯅ ꯁꯤꯒꯤ ꯗꯤꯖꯥꯏꯟ, ꯀꯣꯂꯔ ꯗꯤꯖꯥꯏꯟꯁꯦ ꯍꯦꯟꯂꯤ ꯗꯤꯖꯥꯏꯟ ꯀꯧꯕꯅꯤ꯫ ꯁꯤ ꯄꯦꯄꯦ ꯖꯤꯟꯁ ꯂꯟꯗꯟ, ꯁꯤ ꯗꯥꯏꯔꯦꯛ ꯑꯣꯔꯤꯖꯤꯅꯦꯜꯅꯤ, ꯀꯣꯄꯤ ꯅꯠꯇꯦꯀꯣ ꯁꯤꯒꯤꯁꯦ꯫ ꯑꯗꯣ ꯁꯤꯒꯤꯁꯤꯁꯨ ꯄ꯭ꯔꯥꯏꯁꯁꯦ ꯑꯩꯅ 350 ꯈꯛꯇꯅꯤ ꯊꯥꯗꯣꯛꯏꯁꯦꯀꯣ꯫ ꯌꯥꯝꯅ ꯑꯣꯐꯔ ꯄ꯭ꯔꯥꯏꯁꯅꯤ ꯍꯧꯖꯤꯛ ꯀꯩꯅꯣꯗ, ꯌꯥꯎꯁꯪꯒꯤꯀꯣ꯫ ꯂꯤꯠꯄꯗ ꯑꯗꯨꯝ ꯃꯁꯛ ꯌꯥꯝ ꯐꯖꯕꯅꯤ ꯁꯤ, ꯃꯁꯥ ꯌꯥꯝ ꯅꯥꯟꯊꯣꯛꯄꯅꯦ ꯁꯤꯒꯤꯁꯦ꯫ ꯁꯤꯃ ꯂꯩꯔꯦ, ꯑꯗꯒꯤ ꯀꯂꯔ ꯁꯤꯃ ꯂꯩꯔꯦ, ꯑꯗꯒꯤ ꯁꯤ ꯔꯦꯗ ꯁꯤꯃ ꯂꯩꯔꯦ꯫ ꯀꯂꯔꯗꯤ ꯃꯉꯥꯔ ꯇꯔꯨꯛ ꯁꯨꯕꯅꯤ꯫ ꯁꯤꯃ ꯂꯩꯔꯦ, ꯑꯗꯨꯒ ꯁꯤꯁꯤꯒ ꯑꯗꯨꯝ ꯂꯥꯛꯄꯤꯔꯣ꯫ ꯁꯤꯁꯨ ꯁꯥꯏꯖꯁꯦ XXL ꯐꯥꯎꯕ ꯂꯥꯛꯀꯅꯤꯀꯣ, ꯀꯩꯅꯣꯗꯒꯤ ꯍꯧꯅ, Mꯗꯒꯤ ꯍꯧꯔꯒ꯫ ꯑꯗꯨꯒ ꯅꯦꯛꯁꯇ ꯑꯃꯨꯛ ꯑꯩꯈꯣꯏꯒꯤ ꯗ꯭ꯔꯥꯏ ꯐꯤꯠꯀꯤ ꯀꯟꯇꯤꯅ꯭ꯌꯨ ꯇꯧꯁꯤꯟꯖꯔꯛꯀꯦ꯫ ADꯒꯤꯗ ꯑꯩꯈꯣꯏꯒꯤ ꯗꯥꯏꯔꯦꯛ ꯑꯣꯔꯤꯖꯤꯅꯦꯜ ꯄꯣꯠꯇꯀꯣ, ꯁꯤꯒꯤꯁꯦ ꯁꯤ ꯂꯩꯔꯦ꯫ ꯑꯗꯨꯒ ꯃꯥꯒꯤ MRPꯁꯦ, ꯑꯩꯈꯣꯏꯒꯤ ꯀꯩꯅꯣꯅꯤꯀꯣ, ꯒꯨꯔꯒꯥꯎꯟꯗ ꯁꯥꯕꯅꯤꯀꯣ ꯁꯤꯒꯤꯁꯦ꯫ ꯁꯤꯒꯤꯁꯦ 2499 MRP, ꯑꯗꯨꯒ ꯑꯩꯅ ꯍꯧꯖꯤꯛ ꯑꯣꯐꯔ ꯇꯧꯊꯣꯛꯏꯁꯦ 550 ꯔꯨꯄꯤꯁ ꯈꯛꯇꯅꯤ꯫ ꯗꯥꯏꯔꯦꯛ ꯑꯣꯔꯤꯖꯤꯅꯦꯜꯅꯤ, ꯀꯣꯄꯤ ꯅꯠꯇꯦꯀꯣ, ꯃꯌꯥꯝ ꯆꯤꯡꯅꯕꯤꯒꯅꯨꯀꯣ꯫ ꯀꯣꯄꯤ ꯑꯣꯏꯔꯒꯗꯤ ꯑꯗꯨꯝ ꯀꯣꯄꯤꯅꯤ ꯍꯥꯏꯖꯔꯛꯀꯦ, ꯑꯣꯔꯤ ꯑꯣꯏꯔꯒꯗꯤ ꯑꯣꯔꯤꯅꯤ ꯑꯗꯨꯝ ꯍꯥꯏꯖꯔꯛꯀꯦꯀꯣ꯫ ꯃꯥꯒꯤ ꯄ꯭ꯔꯤꯟꯁꯤ ꯂꯩꯔꯦ, ꯁꯣꯝ ꯁꯥꯏꯠꯇ ADꯒꯤꯁꯤꯗ ꯍꯥꯞꯄꯦ, ꯑꯗꯨꯒ ꯁꯤ ꯂꯩꯔꯦꯀꯣ꯫ ꯑꯗꯨꯒ ꯁꯤꯗꯁꯨ ꯀ꯭ꯂꯥꯏꯃꯥꯀꯨꯜ ꯁꯤꯗ ꯃꯅꯤꯡꯗ ꯊꯥꯕꯅꯤꯀꯣ꯫ ꯁꯤ ꯂꯩꯔꯦ꯫ ꯀꯂꯔꯗꯤ ꯁꯤꯃ ꯂꯩꯔꯦ, ꯕ꯭ꯂꯦꯛ ꯑꯃ ꯂꯩꯔꯦ, ꯕ꯭ꯂꯦꯛꯇ ꯒꯣꯜꯗ ꯆꯠꯄꯀꯣ꯫ ꯑꯗꯒꯤ ꯁꯤꯒꯤ, ꯀꯩ ꯍꯥꯏꯗꯣꯏꯅꯣ ꯁꯤ ꯀꯂꯔꯁꯦ, ꯑꯣꯔꯦꯟꯖꯁꯨ ꯑꯣꯏꯕ, ꯄꯤꯡꯛꯁꯨ ꯍꯥꯏꯐꯦꯠ ꯆꯪꯕꯀꯣ, ꯑꯗꯨꯒ ꯒꯣꯜꯗ ꯆꯠꯄ꯫ ꯁꯤꯁꯨ ꯁꯥꯏꯖ XXL ꯐꯥꯎꯕ ꯂꯥꯛꯀꯅꯤꯀꯣ꯫ ꯑꯗꯒꯤ ꯁꯤꯒꯤ ꯕ꯭ꯂꯨꯁꯤꯃ, ꯕ꯭ꯂꯨꯗꯁꯨ ꯐꯖꯔꯦ, ꯑꯗꯨꯒ ꯌꯦꯜꯂꯣꯅ ꯀꯣꯂꯔ ꯆꯠꯄ, ꯃꯁꯥ ꯌꯥꯝ ꯅꯥꯟꯕꯅꯦ꯫ ꯑꯗꯒꯤ ꯁꯤ ꯔꯦꯗꯇ, ꯔꯦꯗꯀ ꯒ꯭ꯔꯦꯒ, ꯁꯤꯁꯨ ꯃꯁꯥ ꯌꯥꯝ ꯅꯥꯟꯕꯅꯤ꯫ ꯑꯗꯨꯒ ꯁꯤꯅ ꯑꯃꯨꯛ ꯒ꯭ꯔꯦꯗ ꯑꯃꯨꯛ ꯔꯦꯗꯅ ꯆꯠꯄ꯫ ꯁꯤꯗꯤ ꯀꯂꯔ ꯇꯔꯦꯠ ꯅꯤꯄꯥꯜ ꯂꯥꯛꯏꯀꯣ ꯑꯩꯉꯣꯟꯗ꯫ ꯑꯗꯨꯒ ꯁꯥꯏꯖꯁꯨ XXL ꯐꯥꯎꯕ ꯂꯥꯛꯀꯅꯤ꯫ ꯑꯗꯨꯒ ꯁꯤꯃ ꯂꯩꯔꯦ ꯀꯣ꯫ ꯑꯗꯒꯤ ꯌꯦꯜꯂꯣꯗ ꯑꯃꯒ, ꯌꯥꯝ ꯐꯖꯕꯅꯦ ꯁꯤꯁꯨ꯫ ꯗ꯭ꯔꯥꯏ ꯐꯤꯠ ꯀꯟꯇꯤꯅ꯭ꯌꯨ ꯇꯧꯖꯔꯛꯀꯦ꯫ ꯁꯤꯒꯤꯁꯤꯅ ꯑꯃꯨꯛ ꯄꯨꯃꯥꯒꯤꯀꯣ, ꯄꯨꯃꯥꯒ ꯐꯦꯔꯥꯔꯤꯒꯒꯤ ꯀꯣꯂꯥꯞ ꯀꯣ ꯁꯤꯒꯤꯁꯦ꯫ ꯑꯗꯨꯒ ꯄ꯭ꯔꯥꯏꯁꯇꯤ 450 ꯈꯛꯇꯅꯤꯀꯣ ꯑꯩ ꯊꯥꯗꯣꯛꯏꯁꯦ ꯁꯤꯒꯤꯁꯦ꯫ ꯑꯗꯣ ꯁꯤꯒꯤꯁꯦ ꯑꯩꯈꯣꯏꯒꯤ ꯃꯥꯁꯇꯔ ꯀꯣꯄꯤꯅꯤ ꯀꯣ꯫ ꯁꯤꯗꯒ ꯃꯅꯤꯡꯗꯒ ꯁꯨꯃꯥꯏꯅꯒ ꯄ꯭ꯔꯤꯟ ꯂꯥꯛꯏꯁꯦ ꯃꯥꯁꯇꯔ ꯀꯣꯄꯤꯅꯤ, ꯗꯥꯏꯔꯦꯛ ꯑꯣꯔꯤꯖꯤꯅꯦꯜꯃꯛꯇꯤ ꯅꯠꯇꯦ, ꯑꯗꯨꯒ ꯏꯝꯄꯣꯔꯇꯦꯠ ꯃꯥꯁꯇꯔ ꯀꯣꯄꯤ ꯍꯥꯏꯇꯥꯔꯦ, ꯃꯄꯥꯟ ꯂꯝꯗꯒꯤ ꯂꯥꯛꯄꯗꯀꯣ꯫ ꯃꯅꯨꯡꯒꯤ ꯂꯦꯌꯔꯒ ꯁꯨꯃꯥꯏꯅ ꯂꯥꯛꯏꯁꯦ꯫ ꯑꯗꯣ ꯁꯤꯒꯤꯁꯦ 450 ꯔꯨꯄꯤꯁ ꯈꯛꯇꯅꯦ ꯑꯩꯅ ꯊꯥꯗꯣꯛꯆꯩꯁꯦ꯫ ꯁꯤꯃ ꯀꯂꯔꯁꯤꯃ ꯂꯩꯔꯦ, ꯁꯤꯒꯤ ꯕ꯭ꯂꯨꯁꯤꯃ ꯂꯩꯔꯦ, ꯑꯗꯨꯒ ꯁꯤ ꯒ꯭ꯔꯤꯟ ꯑꯃꯨꯛ ꯂꯥꯛꯑꯦꯀꯣ, ꯑꯗꯒꯤ ꯕ꯭ꯂꯦꯛ ꯂꯥꯛꯑꯦ, ꯑꯗꯨꯒ ꯔꯦꯗ ꯂꯥꯛꯑꯦ꯫ ꯑꯗꯣ ꯀꯩꯅꯣꯗꯤ ꯋꯥꯏꯠ ꯂꯩꯔꯝꯃꯤ, ꯑꯗꯣ ꯋꯥꯏꯠꯁꯦ ꯑꯥꯎꯠ ꯑꯣꯐ ꯁ꯭ꯇꯣꯛ ꯑꯣꯏꯈ꯭ꯔꯦꯀꯣ ꯍꯧꯖꯤꯛꯁꯦ꯫ ꯑꯗꯨꯅ ꯁꯤ ꯀꯂꯔꯁꯤ ꯈꯤꯇꯪ ꯂꯩꯔꯦ꯫ ꯑꯗꯨꯒ ꯑꯃꯨꯛ ꯄꯥꯔꯛꯁꯀꯤ ꯑꯩꯈꯣꯏꯒꯤ ꯁꯤ ꯑꯣꯔꯤꯖꯤꯅꯦꯜ, ꯗꯥꯏꯔꯦꯛ ꯑꯣꯔꯤꯖꯤꯅꯦꯜꯗ ꯄꯥꯔꯛꯁꯀꯤ ꯑꯃꯁꯨ ꯂꯥꯛꯏꯀꯣ꯫ ꯁꯤꯒꯤꯁꯦ, ꯁꯤꯁꯨ ꯑꯣꯔꯤꯖꯤꯅꯦꯜꯅꯤ꯫ MRPꯗ 1699 ꯂꯩꯕꯅꯦꯕꯀꯣ ꯁꯤꯒꯤꯁꯦ, ꯑꯗꯨꯒ ꯑꯩꯅ ꯑꯣꯐꯔ ꯄ꯭ꯔꯥꯏꯁꯇ 550 ꯔꯨꯄꯤꯁ ꯈꯛꯇꯅꯤ ꯊꯥꯗꯣꯛꯆꯩꯁꯦ꯫ ꯑꯗꯨꯅ ꯄꯥꯔꯛꯁ ꯑꯣꯔꯤꯖꯤꯅꯦꯜꯅꯤ, ꯀꯣꯄꯤ ꯅꯠꯇꯦꯀꯣ, ꯃꯥꯒꯤ ꯂꯣꯒꯣꯁꯨ ꯂꯩꯖꯔꯦ꯫ ꯑꯗꯨꯒ ꯀꯩꯅꯣꯒꯨꯝꯕ ꯑꯩꯈꯣꯏꯒꯤ ꯀꯩ ꯍꯥꯏꯇꯥꯔꯦ, ꯒꯤꯐꯀꯨꯝꯕ ꯇꯧꯅꯤꯡꯕ ꯈꯣꯠꯅꯤꯡꯕ ꯆꯩꯔꯥꯎꯕꯒꯤ ꯑꯣꯏꯔꯒꯁꯨ ꯆꯞ ꯆꯥꯗꯣꯏꯅꯤꯀꯣ ꯁꯤꯒꯤꯁꯦ꯫ ꯑꯗꯨ ꯁꯤꯗ ꯃꯥꯒꯤ ꯕꯇꯟꯒ ꯇꯣꯉꯥꯟꯅ ꯌꯥꯎꯖꯔꯛꯏ꯫ ꯀꯣꯄꯤꯗꯗꯤ ꯁꯨꯃꯥꯏꯅꯒ ꯍꯥꯞꯄꯛꯑꯣꯏꯀꯣ ꯃꯌꯥꯝ, ꯑꯦꯛꯁꯇ꯭ꯔꯥ ꯕꯇꯟꯒ ꯁꯨꯃꯥꯏꯅ ꯌꯥꯎꯔꯛꯏꯁꯦ ꯌꯥꯎꯔꯣꯏꯀꯣ꯫ ꯑꯗꯣ ꯑꯣꯔꯤꯖꯤꯅꯦꯜ ꯑꯣꯏꯕꯒꯤꯅꯤ꯫ ꯑꯗꯣ ꯁꯤꯒꯤ ꯄꯣꯠꯁꯦ ꯑꯩꯉꯣꯟꯗ ꯃꯆꯨ ꯃꯆꯨ ꯃꯌꯥꯝ ꯑꯃ ꯂꯩ ꯍꯥꯏꯇꯥꯔꯦ꯫ ꯁꯤ ꯂꯩ ꯃꯌꯥꯝꯁꯦ, ꯁꯤꯗ ꯂꯩꯔꯤꯕ ꯃꯌꯥꯝꯁꯦ ꯀꯂꯔ ꯃꯆꯨ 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 ꯉꯥꯛꯇꯅꯦꯕꯀꯣ꯫ ꯑꯩꯅ ꯊꯦꯠꯇꯕꯩ ꯋꯥꯅꯤ, ꯑꯩ ꯗꯨꯀꯥꯟꯁꯦ ꯈꯔ ꯄꯤꯛꯄꯒꯤꯀꯣ꯫ ꯑꯗꯨꯗꯤ ꯃꯌꯥꯝ ꯂꯩꯔꯦ, ꯂꯥꯛꯄꯤꯔꯣ꯫ ꯅꯦꯛꯁꯇ ꯃꯌꯥꯝ ꯇꯣꯃꯤ ꯍꯤꯜꯐꯤꯒꯔꯒꯤ ꯃꯃꯥꯡꯗꯁꯨ ꯍꯪꯕꯤꯔꯝꯕꯗꯣ ꯑꯃꯨꯛ ꯔꯤꯁ꯭ꯇꯣꯛ ꯑꯃꯨꯛ ꯇꯧꯖꯔꯦ꯫ ꯇꯣꯃꯤ ꯍꯤꯜꯐꯤꯒꯔꯒꯤ ꯁꯤꯁꯨ ꯍꯧꯖꯤꯛ ꯀꯣꯄꯤ ꯅꯠꯇꯦ, ꯑꯣꯔꯤꯖꯤꯅꯦꯜꯅꯤꯀꯣ ꯁꯤ ꯂꯥꯛꯏꯁꯦ꯫ ꯁꯤꯒꯤꯁꯦ ꯗꯥꯏꯔꯦꯛ ꯑꯣꯔꯤꯅꯤ, ꯀꯣꯄꯤ ꯅꯠꯇꯦ꯫ ꯑꯗꯨꯕꯨ ꯑꯩꯅ ꯄ꯭ꯔꯥꯏꯁꯇ 550 ꯈꯛꯇꯅꯤꯀꯣ ꯑꯩꯅ ꯑꯣꯐꯔ ꯇꯧꯊꯣꯛꯏꯁꯦ꯫ ꯁꯤꯒꯤꯁꯦ ꯑꯣꯔꯤꯖꯤꯅꯦꯜꯅꯤꯀꯣ, ꯀꯣꯄꯤ ꯅꯠꯇꯦ꯫ ꯑꯦꯝꯕ꯭ꯔꯣꯏꯗ꯭ꯔꯤꯅꯤ ꯀꯣ, ꯄ꯭ꯔꯤꯟꯠꯁꯦ꯫ ꯁꯤꯃ ꯂꯥꯛꯑꯦ, XXL ꯐꯥꯎꯕ ꯂꯥꯛꯀꯅꯤ ꯁꯤꯁꯨ ꯀꯣ꯫ ꯑꯗꯣ ꯃꯌꯥꯝ, ꯑꯩꯅ ꯍꯥꯞꯆꯔꯛꯏꯕ ꯃꯌꯥꯝꯁꯦ ꯏꯟꯁꯇꯥꯒ꯭ꯔꯥꯝꯗꯗꯤ ꯀꯨꯏꯔꯕꯅꯤꯀꯣ ꯑꯩꯅ ꯍꯥꯞꯀꯠꯈꯤꯕ꯫ ꯑꯩꯅ ꯁ꯭ꯇꯣꯛ ꯔꯤꯁ꯭ꯇꯣꯛ ꯇꯧꯕꯒꯤ ꯚꯤꯗꯤꯑꯣ ꯅꯝꯕꯁꯦ ꯃꯇꯝ ꯈꯤꯇꯪ ꯀꯨꯏꯅ ꯆꯪꯉꯦꯅ ꯑꯩꯅ ꯏꯟꯁꯇꯥꯒ꯭ꯔꯥꯝꯗ ꯍꯥꯟꯅ ꯍꯥꯞꯄꯅꯦꯕ, ꯐꯣꯇꯣ ꯍꯥꯟꯅ ꯍꯥꯞꯄꯅꯦ꯫ ꯑꯗꯨꯅ ꯏꯟꯁꯇꯥꯒ꯭ꯔꯥꯝꯗ ꯍꯥꯟꯅ ꯐꯣꯂꯣ ꯇꯧꯁꯤꯟꯕꯤꯔꯛꯑꯣ꯫ ꯑꯩꯒꯤ ꯏꯟꯁꯇꯥꯒ꯭ꯔꯥꯝꯁꯦ ꯁꯤꯗꯩꯗꯣ, ꯑꯔꯕꯥꯟ ꯑꯥꯎꯠꯐꯤꯠꯁ 2022 ꯍꯥꯏꯁꯦ, ꯁꯤꯗ ꯀꯩꯅꯣ ꯇꯧꯕꯤꯔꯛꯑꯣꯕ꯫ ꯑꯗꯣ ꯁꯤꯃ ꯂꯩꯔꯦ꯫ ꯑꯗꯒꯤ ꯁꯤꯒꯤ ꯕ꯭ꯂꯦꯛ ꯇꯞ ꯃꯑꯣꯡ ꯇꯥꯕ ꯑꯃꯁꯨ ꯂꯩꯔꯦ, ꯐꯖꯕꯀꯣ꯫ ꯑꯗꯒꯤ ꯑꯇꯣꯞꯄ ꯌꯦꯡꯍꯜꯂꯛꯀꯦ꯫ ꯑꯗꯨ ꯁꯤꯒꯤ ꯂꯦꯗꯔꯒ ꯌꯥꯎꯕꯅꯦ ꯁꯤ ꯄ꯭ꯔꯤꯟꯠꯁꯦ, ꯐꯖꯕꯅꯦ ꯀꯣ꯫ ꯁꯤꯃ ꯂꯩꯔꯦ꯫ ꯑꯗꯒꯤ ꯁꯤꯒꯤ ꯔꯦꯗꯇ ꯑꯃ ꯂꯩꯔꯦ, ꯁꯤꯁꯨ ꯐꯖꯕꯅꯤ꯫ ꯑꯗꯨꯒ ꯁꯤꯒꯤ ꯄ꯭ꯔꯤꯟꯠꯁꯤꯃ ꯂꯩꯔꯦ꯫ ꯑꯗꯨꯒ ꯕ꯭ꯂꯦꯛꯇ ꯑꯇꯣꯞꯄ ꯑꯃꯒ, ꯁꯤ ꯉꯁꯥꯏꯒꯤꯗꯣ ꯁꯤꯒ ꯂꯩꯔꯦ꯫ ꯑꯗꯣ ꯁꯤꯁꯤꯁꯨ ꯑꯣꯔꯤꯖꯤꯅꯦꯜꯅꯤ, ꯑꯗꯣ 550 ꯔꯨꯄꯤꯁꯀꯣ꯫ ꯅꯦꯛꯁꯇ ꯖꯥꯔꯥꯒꯤ ꯗ꯭ꯔꯣꯞ ꯁꯣꯜꯗꯔ ꯀꯣ꯫ ꯑꯗꯣ ꯃꯌꯥꯝ, ꯁꯤꯒꯤ ꯖꯥꯔꯥꯁꯦ ꯑꯇꯣꯞꯄ ꯀꯩ ꯍꯥꯏꯇꯥꯔꯦ, ꯖꯥꯔꯥꯁꯦ ꯌꯥꯝꯅ ꯀꯃꯟ ꯑꯣꯏꯕ ꯄꯣꯠꯅꯤꯀꯣ꯫ ꯑꯗꯣ ꯁꯤꯒꯤ ꯄꯣꯠꯁꯤ ꯈꯦꯠꯅꯔꯛꯀꯅꯤꯀꯣ꯫ ꯁꯤꯒꯤꯁꯦ ꯃꯦꯗ ꯏꯟ ꯚꯤꯌꯦꯠꯅꯥꯝꯅꯤ ꯀꯣ꯫ ꯑꯗꯨꯒ ꯌꯥꯝꯅ ꯍꯦꯚꯤ ꯃꯦꯇꯤꯔꯤꯌꯦꯜ ꯑꯣꯏꯕ ꯍꯥꯏꯇꯥꯔꯦ꯫ ꯑꯗꯨꯒ ꯗ꯭ꯔꯣꯞ ꯁꯣꯜꯗꯔꯅꯤ, ꯄ꯭ꯂꯦꯟꯅꯤ, ꯀꯩꯅꯣ ꯄ꯭ꯔꯤꯟꯠ ꯑꯝꯇ ꯌꯥꯎꯗꯦꯀꯣ꯫ ꯑꯗꯨꯒ ꯑꯗꯨꯝ ꯄꯥꯏꯕꯗꯁꯨ ꯑꯗꯨꯝ ꯈꯪꯅꯤ ꯃꯌꯥꯝ, ꯖꯥꯔꯥꯁꯦ ꯄꯥꯇ꯭ꯔꯤꯛ ꯄꯥꯇ꯭ꯔꯤꯛ ꯄꯥꯔꯒ ꯌꯥꯝ ꯂꯥꯛꯄꯅꯦꯕꯀꯣ꯫ ꯑꯗꯣ ꯁꯤ ꯄꯣꯠꯁꯤꯅ ꯑꯃꯨꯛ ꯌꯥꯝꯅ ꯀꯩꯅꯣ ꯑꯣꯏꯕ ꯍꯥꯏꯇꯥꯔꯦ, ꯄꯥꯏꯕꯗ ꯑꯗꯨꯝ ꯈꯪꯉꯅꯤꯀꯣ꯫ ꯁꯤꯒꯤꯁꯦ, ꯁꯤ ꯑꯣꯔꯤꯖꯤꯅꯦꯜꯅꯤ, ꯀꯣꯄꯤ ꯅꯠꯇꯦꯀꯣ ꯁꯤ ꯖꯥꯔꯥꯁꯤꯁꯨ꯫ ꯑꯗꯨꯅ ꯁꯤꯁꯨ ꯑꯗꯨꯝ ꯌꯦꯡꯕꯗ ꯑꯗꯨꯝ ꯈꯪꯉꯤ, ꯑꯗꯨꯝ ꯂꯥꯛꯄꯤꯌꯨ ꯀꯣ꯫ ꯑꯗꯒꯤ ꯁ꯭ꯇꯣꯛ ꯂꯣꯏꯁꯤꯜꯂꯛꯑꯕꯅꯤ ꯁꯤꯒꯤꯁꯦ, ꯑꯩꯉꯣꯟꯗ ꯂꯥꯛꯄꯗꯒꯤ 2 ꯋꯤꯛꯁꯃꯨꯛꯀꯤ ꯃꯃꯥꯡꯗ ꯂꯥꯛꯈꯤꯕꯅꯦꯕ꯫ ꯑꯗꯣ ꯑꯩꯅ ꯚꯤꯗꯤꯑꯣ ꯍꯥꯞꯇꯕꯩ ꯋꯥꯅꯤ, ꯏꯟꯁꯇꯥꯒ꯭ꯔꯥꯝ ꯐꯣꯂꯣ ꯇꯧꯕ ꯀꯥꯡꯕꯨꯅꯗꯤ ꯑꯗꯨꯝ ꯐꯅꯌꯥꯝ ꯂꯩꯈ꯭ꯔꯕꯅꯦꯕꯀꯣ ꯁꯤꯁꯦ꯫ ꯁꯤꯁꯨ ꯗꯕꯜ XL ꯐꯥꯎ ꯂꯥꯛꯀꯅꯤ, ꯑꯗꯨꯒ ꯀꯂꯔꯁꯨ ꯃꯉꯥ ꯂꯥꯛꯀꯅꯦꯕꯀꯣ꯫ ꯁꯤꯃ ꯂꯩꯔꯦ, ꯑꯗꯨꯒ ꯁꯤ ꯀꯂꯔꯁꯤꯃ ꯂꯩꯔꯦ, ꯑꯗꯒꯤ ꯁꯤꯃ ꯂꯩꯔꯦ, ꯑꯗꯨꯒ ꯁꯤꯃ ꯂꯩꯔꯦ, ꯑꯗꯨꯒ ꯋꯥꯏꯠꯀ ꯂꯥꯛꯀꯅꯤ꯫ ꯋꯥꯏꯠꯇꯨꯗꯤ ꯑꯩ ꯍꯧꯖꯤꯛ ꯀꯩꯅꯣ ꯇꯧꯗꯦ, ꯍꯥꯞꯇꯦꯕꯀꯣ, ꯍꯥꯏꯗꯤ ꯊꯦꯠꯇꯦꯕ꯫ ꯖꯣꯒꯔꯁ ꯑꯃꯨꯛ ꯂꯥꯛꯀꯦꯀꯣ ꯃꯌꯥꯝ꯫ ꯖꯣꯒꯔꯁꯦ, ꯑꯩꯉꯣꯟꯗ ꯖꯣꯒꯔꯁꯦ ꯃꯈꯜꯁꯦ ꯑꯍꯨꯝ ꯃꯔꯤ ꯂꯥꯛꯑꯦ ꯍꯧꯖꯤꯛꯁꯦ꯫ ꯅꯥꯏꯀꯤꯒꯤ, ꯁꯤꯅ ꯅꯥꯏꯀꯤꯒꯤꯀꯣ, ꯑꯩꯈꯣꯏꯒꯤ ꯀꯩꯅꯣ ꯃꯦꯇꯤꯔꯤꯌꯦꯜꯁꯦ ꯃꯥꯒꯤ ꯑꯃ ꯀꯩꯅꯣꯗ ꯄꯣꯞꯀꯣꯔꯟꯒꯥꯏ ꯍꯥꯏꯕꯗꯣ ꯑꯗꯨꯝꯕꯒꯤ ꯗꯤꯖꯥꯏꯟꯗ ꯂꯥꯛꯄꯀꯣ꯫ ꯑꯗꯣ ꯁꯤꯗꯩꯗ ꯀꯩꯅꯣ ꯌꯥꯎꯒꯅꯤ, ꯁꯣꯝ ꯅꯥꯀꯟꯗ ꯖꯤꯄꯔ ꯌꯥꯎꯒꯅꯤ, ꯑꯗꯨꯒ ꯖꯤꯄꯔꯁꯦ ꯑꯅꯤꯃꯛ ꯌꯥꯎꯕ ꯃꯥꯜꯂꯦꯀꯣ꯫ ꯖꯤꯄꯔ ꯑꯅꯤꯃꯛ ꯌꯥꯎꯔꯛꯑꯦ꯫ ꯑꯗꯨꯒ ꯄ꯭ꯔꯥꯏꯁꯇꯤ ꯁꯤꯒꯤꯁꯤꯅ ꯑꯃꯨꯛ ꯀꯩꯅꯣ ꯂꯥꯛꯀꯅꯤ, 700 ꯂꯥꯛꯀꯅꯦꯕꯀꯣ꯫ ꯁꯤꯒꯤꯁꯦ ꯐꯥꯔꯁ ꯀꯣꯄꯤꯅꯤ, ꯑꯣꯔꯤꯖꯤꯅꯦꯜꯗꯤ ꯅꯠꯇꯦꯀꯣ꯫ ꯁꯤꯒꯤꯁꯦ ꯐꯥꯔꯁ ꯀꯣꯄꯤ ꯑꯥꯏꯇꯦꯝꯅꯤ꯫ ꯑꯗꯨꯒ ꯀꯂꯔꯗꯤ ꯁꯤꯗꯩꯗ ꯑꯍꯨꯝ ꯃꯔꯤ ꯂꯥꯛꯄꯅꯦ꯫ ꯁꯤꯁꯨ ꯗꯥꯔꯛ ꯕ꯭ꯂꯨ ꯑꯃ ꯂꯥꯛꯑꯦ, ꯑꯗꯒꯤ ꯁꯤ ꯒ꯭ꯔꯤꯟꯁꯤꯃ ꯂꯥꯛꯑꯦ꯫ ꯑꯗꯣ ꯄ꯭ꯔꯥꯏꯁꯇꯤ ꯁꯤꯗ ꯊꯦꯠꯂꯦꯀꯣ, ꯑꯗꯨꯝ 700 ꯀꯣ꯫ ꯅꯦꯛꯁꯇ ꯑꯃꯨꯛ ꯑꯟꯗꯔ ꯑꯥꯔꯃꯔꯒꯤꯀꯣ, ꯑꯟꯗꯔ ꯑꯥꯔꯃꯔꯒꯤ ꯁꯤꯒꯤꯁꯦ, ꯁꯤꯅ ꯑꯃꯨꯛ 800 ꯔꯨꯄꯤꯁ ꯂꯥꯛꯀꯅꯦꯕꯀꯣ, ꯑꯟꯗꯔ ꯑꯥꯔꯃꯔꯁꯦ꯫ ꯑꯗꯣ ꯁꯤꯒꯤꯁꯦ ꯑꯩꯈꯣꯏꯒꯤ ꯀꯩ ꯍꯥꯏꯇꯥꯔꯦ, ꯃꯥꯏ ꯃꯅꯨꯡꯒꯤ ꯃꯦꯗ ꯏꯟ ꯏꯟꯗꯤꯌꯥꯅꯤꯀꯣ ꯁꯤꯅ꯫ ꯃꯦꯗ ꯏꯟ ꯏꯟꯗꯤꯌꯥꯅꯤ꯫ ꯑꯃꯨꯛ ꯁꯤ ꯑꯟꯗꯔ ꯑꯥꯔꯃꯔ ꯃꯊꯪ ꯂꯥꯏꯟ ꯌꯥꯎꯔꯦ꯫ ꯑꯗꯨꯒ ꯑꯟꯗꯔ ꯑꯥꯔꯃꯔꯁꯦ ꯁꯤꯗ ꯑꯃꯒ ꯊꯥꯔꯦ꯫ ꯑꯗꯨꯒ ꯀꯣ, ꯃꯥꯏ ꯗꯤꯖꯥꯏꯟꯁꯤꯡꯁꯦ, ꯑꯗꯨꯒ ꯁꯣꯝ ꯅꯥꯀꯟꯗ ꯑꯟꯗꯔ ꯑꯥꯔꯃꯔꯒꯤ ꯅꯤꯒꯤ ꯃꯄꯥꯗꯀꯣ, ꯑꯟꯗꯔ ꯑꯥꯔꯃꯔꯒꯤ ꯂꯣꯒꯣ ꯍꯥꯞꯄꯦꯀꯣ꯫ ꯑꯗꯣ ꯁꯤꯁꯦ ꯀꯂꯔꯁꯦ ꯑꯍꯨꯝ ꯃꯔꯤ ꯂꯥꯛꯄꯅꯤ ꯀꯣ, ꯑꯟꯗꯔ ꯑꯥꯔꯃꯔꯁꯦ꯫ ꯁꯤꯗ ꯑꯃꯒ ꯂꯩꯔꯦ, ꯁꯤꯗ ꯑꯃꯒ ꯂꯩꯔꯦꯀꯣ꯫ ꯑꯗꯣ ꯁꯤꯁꯨ XL ꯐꯥꯎꯕ ꯂꯥꯛꯀꯅꯦꯕꯀꯣ꯫ ꯁꯤꯗꯅ ꯑꯟꯗꯔ ꯑꯥꯔꯃꯔꯁꯦ ꯕ꯭ꯂꯨꯅ ꯊꯥꯕ꯫ ꯑꯗꯨꯒ ꯃꯊꯪꯒꯤꯁꯤꯅ ꯑꯃꯨꯛ ꯑꯩꯈꯣꯏꯒꯤ ꯄꯨꯃꯥ BMWꯒꯤ ꯀꯣ, ꯁꯤꯁꯨ ꯑꯣꯔꯤꯖꯤꯅꯦꯜꯅꯤ, ꯗꯥꯏꯔꯦꯛ ꯀꯣꯄꯤ ꯅꯠꯇꯦꯀꯣ, ꯀꯣꯄꯤ ꯅꯠꯇꯦ, ꯑꯣꯔꯤꯖꯤꯅꯦꯜꯅꯤ꯫ ꯃꯈꯥꯗ ꯀꯞ ꯌꯥꯎꯏꯀꯣ꯫ ꯑꯗꯨꯒ ꯄꯨꯃꯥꯁꯤꯗ ꯍꯥꯞꯄꯦ, BMW ꯑꯩꯈꯣꯏꯒꯤ M ꯀꯣ, M ꯁꯤꯔꯤꯁꯀꯤ ꯍꯥꯞꯄꯦ꯫ ꯑꯗꯨꯒ ꯃꯅꯤꯡꯗꯅ ꯑꯩꯈꯣꯏꯒꯤ AMGꯒꯤ ꯍꯥꯞꯄꯦꯕꯀꯣ꯫ ꯑꯗꯨꯒ ꯃꯥꯒꯤ ꯄ꯭ꯔꯥꯏꯁ ꯑꯗꯨꯝ ꯁꯤꯗ ꯌꯥꯎꯕ꯭ꯔꯥ ꯀꯩꯅꯣ ꯇꯧꯕꯅꯤ, ꯄ꯭ꯔꯥꯏꯁ ꯊꯥꯕ꯭ꯔꯥ? ꯄ꯭ꯔꯥꯏꯁꯇꯤ ꯊꯥꯗ꯭ꯔꯦ, ꯑꯗꯨꯕꯨ ꯕꯥꯔꯀꯣꯗꯇꯤ ꯌꯥꯎꯔꯤꯕꯀꯣ ꯁꯤꯒꯤꯁꯦ꯫ ꯑꯗꯣ ꯁꯤꯒꯤꯁꯦ ꯑꯩꯅ ꯄ꯭ꯔꯥꯏꯁꯇ 800 ꯔꯨꯄꯤꯁ ꯈꯛꯇꯅꯤ ꯊꯥꯗꯣꯛꯆꯔꯤꯁꯤꯀꯣ ꯃꯌꯥꯝ꯫ ꯁꯤ ꯂꯩꯔꯦ꯫ ꯑꯗꯨꯒ ꯀꯂꯔꯗꯤ ꯁꯤꯗꯁꯨ ꯑꯍꯨꯝ ꯃꯔꯤ ꯂꯥꯛꯄꯅꯤ꯫ ꯅꯦꯛꯁ ꯑꯩꯈꯣꯏꯒꯤ ꯁꯝꯃꯔꯒꯤ ꯁꯣꯔꯠꯁ ꯃꯌꯥꯝ ꯂꯥꯛꯑꯦ, ꯗ꯭ꯔꯥꯏ ꯐꯤꯠꯇ ꯁꯣꯔꯠꯁꯁꯦ꯫ ꯁꯤꯒꯤꯁꯦ ꯍꯧꯖꯤꯛ ꯑꯦꯗꯤꯒꯤꯀꯣ, ꯑꯦꯗꯤꯒꯤ ꯁꯣꯔꯠꯁ ꯂꯥꯛꯑꯦ꯫ ꯁꯤꯒꯤꯁꯦ ꯑꯃꯨꯛ ꯐꯥꯔꯁ ꯀꯣꯄꯤꯅꯤ ꯀꯣ, ꯃꯦꯗ ꯏꯟ ꯚꯤꯌꯦꯠꯅꯥꯝ ꯀꯣ, ꯑꯗꯨꯝ ꯑꯩꯈꯣꯏꯒꯤ ꯃꯥꯁꯇꯔ ꯀꯣꯄꯤꯅꯤ, ꯑꯣꯔꯤꯖꯤꯅꯦꯜꯒ ꯆꯞ ꯃꯥꯟꯅꯅ ꯁꯥꯔꯛꯄ ꯍꯥꯏꯇꯥꯔꯦꯀꯣ꯫ ꯑꯗꯨ ꯁꯤ ꯂꯩꯔꯦ ꯃꯦꯇꯤꯔꯤꯌꯦꯜꯁꯤꯀꯣ, ꯃꯅꯨꯡꯗ ꯑꯩꯈꯣꯏꯒꯤ ꯅꯦꯠ ꯌꯥꯎꯗꯕꯤꯅꯤꯀꯣ ꯁꯤꯗꯤ, ꯅꯦꯠ ꯌꯥꯎꯗꯕꯤꯅꯤ꯫ ꯑꯗꯨꯒ ꯃꯥꯏ ꯀꯂꯔꯁꯦ ꯁꯤꯃ ꯂꯩꯔꯦ, ꯁꯤꯃ ꯂꯩꯔꯦ, ꯑꯗꯒꯤ ꯁꯤꯃ ꯂꯩꯔꯦ, ꯑꯗꯨꯒ ꯁꯤꯃ ꯂꯩꯔꯦ, ꯑꯗꯨꯒ ꯕ꯭ꯂꯦꯛꯀ ꯂꯥꯛꯀꯅꯤꯀꯣ꯫ ꯀꯂꯔ ꯃꯉꯥꯅꯤ ꯂꯥꯛꯏꯁꯦ꯫ ꯑꯗꯣ ꯁꯤꯁꯨ ꯁꯥꯏꯖꯁꯦ XXL ꯐꯥꯎꯕ ꯂꯥꯛꯀꯅꯤ꯫ ꯑꯗꯣ ꯄ꯭ꯔꯥꯏꯁꯁꯤꯅ ꯑꯣꯟꯂꯤ 350 ꯀꯣ꯫ ꯌꯥꯎꯁꯪꯒꯤ ꯌꯥꯝ ꯅꯨꯡꯉꯥꯏꯒꯗꯕꯅꯤ ꯏꯁꯤꯡ ꯍꯩꯅꯕꯗꯗꯤꯀꯣ, ꯌꯥꯝ ꯅꯨꯡꯉꯥꯏꯒꯗꯕꯅꯤ꯫ ꯑꯗꯨꯒ ꯑꯩꯈꯣꯏ ꯀꯣꯇꯟꯒꯤ ꯀꯩꯅꯣꯗꯁꯨ ꯂꯥꯛꯑꯦꯀꯣ, ꯁꯣꯔꯠꯁꯇꯁꯨ ꯑꯃ ꯂꯥꯛꯑꯦ꯫ ꯗꯥꯏꯔꯦꯛ ꯑꯣꯔꯤꯖꯤꯅꯦꯜꯅꯤ ꯁꯤꯁꯤꯅ, ꯀꯣꯄꯤ ꯅꯠꯇꯦꯀꯣ꯫ ꯖꯦꯛ ꯑꯦꯟ ꯖꯣꯟꯁꯀꯤ ꯁꯤꯒꯤꯁꯦ, ꯑꯣꯔꯤꯖꯤꯅꯦꯜ ꯖꯦꯛ ꯑꯦꯟ ꯖꯣꯟꯁ ꯑꯃ ꯊꯥꯏꯁꯤꯗꯀꯣ, ꯁꯤ ꯊꯥꯔꯛꯏꯁꯦ꯫ ꯑꯗꯨꯒ ꯁꯤꯗꯁꯨ ꯊꯥꯔꯦ ꯖꯦꯛ ꯑꯦꯟ ꯖꯣꯟꯁꯀꯣ꯫ ꯑꯗꯨꯒ ꯃꯥꯒꯤ ꯃꯅꯨꯡꯁꯦ ꯍꯥꯏꯐꯦꯠ ꯌꯦꯡꯕꯤꯌꯨ꯫ ꯁꯤꯅ ꯀꯣꯇꯟꯅꯤꯀꯣ ꯁꯤꯗꯩꯁꯦ꯫ ꯑꯗꯨꯒ ꯗꯤꯖꯥꯏꯟꯗꯤ ꯃꯈꯜ ꯃꯌꯥꯝ ꯑꯃ ꯂꯥꯛꯑꯦ ꯁꯤꯗꯗꯤꯀꯣ꯫ ꯑꯗꯨꯒ ꯄ꯭ꯔꯥꯏꯁꯇꯤ ꯑꯣꯟꯂꯤ 350 ꯀꯣ꯫ ꯁꯥꯏꯠ ꯖꯤꯄꯔ ꯌꯥꯎꯔꯛꯀꯅꯤ꯫ ꯑꯗꯨꯒ ꯁꯣꯝꯗꯅ ꯖꯤꯄꯔ ꯑꯃ, ꯁꯥꯏꯠ ꯑꯃ ꯖꯤꯄꯔ ꯌꯥꯎꯗꯦꯕꯀꯣ꯫ ꯑꯗꯣ ꯁꯤꯒꯤꯁꯦ, ꯃꯥꯒꯤ ꯀꯂꯔꯁꯤꯀꯣ, ꯁꯤ ꯑꯩ ꯍꯥꯡꯗꯣꯛꯇ꯭ꯔꯤꯀꯣ꯫ ꯁꯤꯗꯁꯨ ꯂꯥꯛꯑꯦ꯫ ꯑꯗꯨ ꯁꯤꯒꯤꯁꯤꯅ ꯍꯧꯖꯤꯛꯀꯤꯗꯨꯅꯤ, ꯋꯥꯏꯠꯇꯁꯨ ꯂꯥꯛꯏ ꯀꯣ꯫ ꯁꯤꯗꯩꯁꯦ ꯋꯥꯏꯠꯀ ꯕ꯭ꯂꯦꯛꯀ ꯂꯥꯡꯕꯗꯁꯨ ꯂꯥꯛꯏ꯫ ꯑꯗꯒꯤ ꯑꯩꯈꯣꯏꯒꯤ ꯀꯦꯃꯣꯒꯤ ꯇꯥꯏꯞꯇ ꯑꯩꯈꯣꯏꯒꯤ ꯁꯤ ꯀꯂꯔꯁꯤꯁꯨ ꯂꯥꯛꯏꯀꯣ꯫ ꯑꯗꯨꯒ ꯁꯤꯒꯤ ꯕ꯭ꯂꯨꯗꯁꯨ ꯑꯃ ꯂꯥꯛꯑꯦ꯫ ꯑꯗꯨꯒ ꯁꯤꯒꯤꯁꯦ ꯑꯃ ꯍꯥꯏꯐꯦꯠ ꯁꯨꯝ ꯌꯦꯡꯍꯜꯂꯛꯀꯦ꯫ ꯍꯥꯡꯗꯣꯛꯑꯒꯦ꯫ ꯁꯤ ꯍꯥꯄꯦꯟꯁꯤꯁꯨ ꯃꯁꯥ ꯌꯥꯝ ꯅꯥꯟꯕꯅꯦ꯫ ꯇꯣ ꯁꯤ ꯂꯥꯛꯏꯁꯦ꯫ ꯑꯣꯟꯊꯣꯔꯛꯑꯣ꯫ ꯀꯣ꯫ ꯗꯥꯏꯔꯦꯛ ꯑꯣꯔꯤꯖꯤꯅꯦꯜꯅꯦ ꯈꯪꯒꯗꯧꯕꯁꯦ ꯃꯌꯥꯝ, ꯀꯩ ꯍꯥꯏꯇꯥꯔꯦ, ꯃꯥꯒꯤ ꯁ꯭ꯇꯤꯆ ꯈꯨꯇꯧ ꯂꯥꯛꯇꯧꯕꯀꯣ꯫ ꯁꯤ ꯑꯗꯨꯝ ꯌꯦꯡꯉꯣꯀꯣ꯫ ꯑꯗꯨꯝ ꯈꯪꯅꯤ꯫ ꯁ꯭ꯇꯤꯆꯁꯤꯗ ꯑꯗꯨꯝ ꯈꯪꯅꯦꯕꯀꯣ꯫ ꯑꯗꯣ ꯀꯣꯄꯤꯒꯤ ꯄꯣꯠ ꯅꯠꯇꯦ, ꯗꯥꯏꯔꯦꯛ ꯑꯣꯔꯤꯖꯤꯅꯦꯜꯅꯤ꯫ ꯑꯗꯣ ꯂꯤꯃꯤꯇꯦꯠ ꯁ꯭ꯇꯣꯛꯅꯤꯀꯣ ꯃꯌꯥꯝ꯫ ꯀꯣ꯫ ꯂꯥꯛꯄꯤꯍꯧꯔꯣ꯫ ꯑꯗꯣ ꯑꯩꯒꯤ ꯁꯣꯞꯁꯦ 11 ꯑꯣ'ꯀ꯭ꯂꯣꯛꯇꯒꯤꯅ 6:30 PM ꯐꯥꯎ ꯑꯗꯨꯝ ꯍꯥꯡꯒꯅꯤꯀꯣ꯫ ꯀꯩꯅꯣꯒꯤ, ꯃꯟꯗꯦꯗꯩꯅ ꯁꯦꯇꯔꯗꯦ ꯐꯥꯎꯕ꯫ ꯑꯗꯣ ꯁꯟꯗꯦꯗꯤ ꯑꯩꯈꯣꯏ ꯀ꯭ꯂꯣꯖ ꯑꯣꯏꯖꯩ꯫ ꯑꯗꯨꯅ 11ꯗꯒꯤ ꯑꯗꯨꯝ ꯂꯥꯛꯄꯤꯔꯣ, ꯑꯗꯨꯒ ꯑꯗꯨꯝ 6:30 ꯐꯥꯎꯕ ꯑꯗꯨꯝ ꯍꯥꯡꯒꯅꯤ ꯍꯧꯖꯤꯛꯁꯦꯀꯣ꯫ ꯑꯗꯣ ꯈꯤꯇꯪ ꯁꯝꯃꯔ ꯆꯪꯉꯛꯑꯀꯥꯟꯗ ꯑꯩꯈꯣꯏ 7 PM ꯐꯥꯎꯕ ꯍꯥꯡꯉꯛꯀꯅꯤ꯫ ꯑꯗꯣ ꯍꯧꯖꯤꯛ ꯐꯥꯎꯒꯤ ꯑꯣꯏꯅꯗꯤ 6 PM ꯐꯥꯎꯕ ꯑꯗꯨꯝ ꯍꯥꯡꯉꯦ꯫ ꯑꯗꯨꯒ ꯁ꯭ꯇꯣꯛꯁꯤꯁꯨ ꯑꯅꯧꯕ ꯉꯥꯛꯇꯅꯤ, ꯌꯥꯎꯁꯪꯒꯤ ꯍꯧꯖꯤꯛꯀꯥꯟ ꯑꯣꯐꯔ ꯄꯤꯖꯔꯤ꯫ ꯂꯦꯡꯁꯤꯟꯕꯤꯔꯣ ꯃꯌꯥꯝ, ꯑꯩꯁꯨ ꯑꯗꯨꯝ ꯂꯩꯖꯔꯝꯒꯦ꯫ ꯑꯗꯨꯒ ꯁ꯭ꯇꯣꯛ ꯑꯅꯧꯕꯁꯨ ꯍꯧꯖꯤꯛ ꯌꯥꯝ ꯂꯥꯛꯀꯗꯧꯕ ꯃꯌꯥꯝ ꯑꯃ ꯂꯩꯔꯤꯀꯣ꯫ ꯑꯗꯨꯀꯥꯟꯗ ꯏꯟꯁꯇꯥꯒ꯭ꯔꯥꯝ ꯐꯣꯂꯣ ꯇꯧꯕꯤꯕ ꯀꯥꯎꯕꯤꯒꯅꯣꯕ꯫ ꯑꯩꯒꯤ ꯁꯤꯒꯤꯁꯦ ꯑꯔꯕꯥꯟ ꯑꯥꯎꯠꯐꯤꯠꯁꯦ, ꯑꯔꯕꯥꯟ ꯑꯥꯎꯠꯐꯤꯠꯁ 2022 ꯑꯅ ꯂꯩꯕꯅꯦꯕꯀꯣ꯫ ꯑꯗꯣ ꯏꯟꯁꯇꯥꯒ꯭ꯔꯥꯝꯗ ꯍꯥꯟꯅ ꯑꯩ ꯑꯞꯂꯣꯗ ꯇꯧꯔꯛꯀꯅꯦꯕ꯫ ꯍꯦꯛ ꯁ꯭ꯇꯣꯛ ꯑꯅꯧꯕ ꯂꯥꯛꯄꯗ ꯏꯟꯁꯇꯥꯒ꯭ꯔꯥꯝꯗ ꯍꯥꯟꯅ ꯊꯥꯒꯠꯀꯅꯦꯕꯀꯣ꯫ ꯑꯗꯨ ꯀꯩꯒꯤꯅꯣ ꯚꯤꯗꯤꯑꯣ ꯅꯝꯕꯁꯦ ꯈꯤꯇꯪ ꯃꯇꯝ ꯀꯨꯏ ꯆꯪꯕ ꯍꯥꯏꯇꯥꯔꯦ꯫ ꯑꯗꯨꯅ ꯏꯟꯁꯇꯥꯒ꯭ꯔꯥꯝꯗ ꯍꯥꯟꯅ ꯐꯣꯂꯣ ꯇꯧꯁꯤꯟꯕꯤꯔꯛꯑꯣ꯫ ꯍꯥꯟꯅ ꯐꯣꯂꯣ ꯇꯧꯈꯤꯕ ꯃꯌꯥꯝꯗꯤ ꯐꯅꯌꯥꯝ ꯂꯩꯈ꯭ꯔꯕꯅꯦ ꯑꯩꯒꯤ ꯁ꯭ꯇꯣꯛ ꯑꯅꯧꯕ ꯃꯌꯥꯝꯁꯦ꯫ ꯂꯣꯏꯁꯤꯟꯖꯔꯒꯦ ꯚꯤꯗꯤꯑꯣ ꯁ꯭ꯋꯥꯏꯗ꯫ ꯃꯇꯨꯡꯗꯁꯨ ꯅꯨꯡꯉꯥꯏ ꯅꯨꯡꯉꯥꯏꯕ ꯑꯇꯣꯞꯄ ꯃꯌꯥꯝ ꯑꯃ ꯍꯥꯞꯆꯔꯛꯀꯦ꯫ ꯑꯗꯣ ꯉꯁꯤꯒꯤ ꯑꯣꯏꯅꯗꯤ ꯕꯥꯏ ꯕꯥꯏ꯫